ममित अदु हेक हापचिनखिबगा हानगुम ममित इरंग लंगना मखोय मयामदा चादौ मखै यिंगलक्लमी थंबालना नान फमदा हलो नाते फमदा तेरो मफम असे नाकि लेफम नते तपना तपना लाइजिगी थवाई अदु समाय लेखि थोंजिल मपाल हेना लांथोक्रे मकोक्तो ओंथोक्तुना चिंगसांग लाकपदा ममित खाना यिंगलमी मयामदु चाक अमता चानद्रे हौजिकी अकीब मयामदुना मसासिंग अदु थक थक निक्रे इमुंग अदुदा मखोय मयामदु इकोय कोयसिलगा मैजाव थागतुना फमले चिंगसांग लाकपदी मरा लैरुरब कौवनिना वा मचेत अमता हाइखिद्रे महाकना तौजिरुबा मरालनी वारी पुमनमक हौबदगी लोय फावलीदुना याइरेंबना लिगलाइदसु खंगली फना मचाना फतब थबक अमा ख्वाइदगी लानवा अमा तौरबसु मचा कौवनिना संजोय नुंसीजै मपी इरा इचेन चेना मचाद पेनना येंगली वहीनदी फोंदोखिदे चिंगसांग लाकपता सेंगना मसासी मा ओइद्रे थंबालना हौख्रबदी हौख्रे लाकदोरिबसे असि खनब तौसी अथुप मतमदा अखोय मयाम पुन्ना कोकसु सिनरगा लाइटिन अमा खोइरमनब तौसी संजोय तपना इबेमा करीबु कानरुगनी नहानमुके मपोक्ता अइने करी पाप जेलुबगिनो हंदमुक्सिदा असुक यामना हिंबदा येरेंबना मपापु थिमजिनबिरी पाबुंग वादना नुंगाइबा हुनब्रा वायसे पाबुंगना तत्तना इखोइदा सिजिनदुना हाइबु वाहिदो निंसिंलिब्रा संजोयना इपागे अचौबा कनागे असादा हिंगलो हाइबनो इपाबो याइरेंबना पाबुंग नचा इखोइ नुंसिद्रबो पुंसिसिबु थासिद सुम ओइरगा लेबि याब्रो मिपुम खुदिमक अवाब मायोकनरी सेल फना पाइबसु वाता पादब इमुंगिसु अवाब लेरमगनी सेल पाइदब मखोइगिसु अवाब कया लांथेंगनरी पाबुंग पुकनिंग हंथगुमसी अखोय माबु कीदबी सिंगनखिसी चिंगसांग लाकपा तपना इराल इपोट फारवा अयाकसे नखोय ख्वाइगी मरक्ता लेबगी कानाब लेते हाइबु वाहिसे खंगी इराल असिसु इसाना याजै खंथा हौद्रवा खोंथांग अमना तुंगी करी ओइरकनी निंगलुदना पांथोखिवा थावक अदुबु अई खक्की नतना नखोइसु अवाब नंगले मिपुम खुदिमक्ता चैना अमदी अयाकना पीरे अई खंगे नोंग नत्रगा नोंगमदी सोइदना अईसु चैरागदो फंगनी फद्रबा अईसे इमा अमदी पाबुंग बुंगोचाना कोइबुदी अमक्पा याउदा नुंसी ई मरिदकी हेना अई इफमददी याइरेंबना तमुचो नंग वखल याम यामंदे नाग असे नरा लेरे खंगना खंगना अई इयाम्बा हाइबदो ओइरंबगी अई तुमिना खा चिक्तुना लेबनी अईसु इयाम्बाबु याम नुंसिए मतम पुमनमक्ता अईदी नाकदा लेरकपने चिंगसांग लाकपना यारे तो थवायदो लुसिनब तौरसी मदुदा थोरकपा फत्तब अफब पुमनमक अईगी ओइजगे नखोय कनादसु अइने चैथिंग पिरोय इमागी मथौ मंगमसिददी लुसिनखिसनो थंबालना तराई तराई लुसिनबदी यारोय मियोय कयागी थवाइदी लौंगनी चिंगसांग लाकपा तुमिना लेख्रे मा हौजिकता निंगमदबना पिक थली फना फद्रसु येरेंबसु मयाम कौबनिना नुंसिजरी ख्वाइदगी हराउबदी मसाना लालुब थबक अमदा लाले सोइख्रे हाइना इचिंग थौना लेना हाइदोक्प ngamlakpa asini ahing adu makoi mai tiktuna lelami akoiwa adusu khoju lekham thari mi chenbagi chongbagi kappagi makol kayana ngayakta lepte nongalamdai adwaida chekmok hek laukhidre mathangi sora numitni yum adu phingau setpa kayana tinduna leiri ayuki cover che amada थानेल की मिसी अदुगी मरमदा थंबालना थेंगनरमी ममित इराव लौथोक्लगा ngakna yingi khaludaba thौदोकनी मंगलानगा चप माने कपसी कदाय हाइंगमदा मतोंता उंगलगा लेरी थानेल गिनि हाइबदा कनासु पाबम तिंगनवा चोंथोकपिरक्ते अंगावनी हाइबगी बापतरा लेकाय अदुगी खुल अदुगी मियोइसिंगदु करीमता हाइरक्ते
पाउदी लोइना थेंगनरबनी मियोइबा हाइबा असि नोंमा नोंमागी इसागी त खनरिङै मिनुंगसी इमांग मांगथरकले हौजिकी मतमददी मी चंगदब का अमदा थंबालगा याइरेंबगा वरी सारी याइरेंबा चाकपन मसादु खुतुम चेना तासिंदुना पुमनमक खंगजिलगा लेरी थंबाल कबलुबगी ममित इंगांगांगली पावसे कनामतद ताहनबा यादे नाकोंग अनि सुबा यादे हौजिकती मागिनि हाइबदा कनासु सोंथोरक्तबना अखोइगिसु पांगल लेत्रे याइरेंबना सागैनातै कनामत लेत्रबो थंबालना ममा पोक्तबी अमा लेबनी अदुनदी सीख्रे हैना मचाबु लौख्रे मपादुदी लंफै चटपदा सिंगना नंदुना लेखिद्रे इने अैगी इफमसिदा ताहल्लिबा वहल्लिबा मयामसे अैबु कैदौ हाइबनो अै खांबगी थौनादो लेसिलक्त्रे तपथौ इबुंगो नाहकी सक्तमदो माइखोम हांगलो इनेसु नमाग मथौमंगमसी लोइखिसनु हाइदना खाचितुना खांगलिने अदुबु हयेंना कनागिनो मराइबक थियु महागदो इबुंगो मयाम सोरात यावनबा लाक्नरिङै मरक अदुदा याइरेंबगी युमथंगनफुदा लैबा मचानुपा मतोमता पोकपा अदु कादा थौरि यादुना सिरमले हाइना मयाम वावा लाउनरई फुंबंगनवा तौफम खंगदना याइरेंबा मखुत अनि क्रक क्रक तासिंदुना खांगली मिसी मिना तोइरकले अचंब मी इयाव यावद्रे असि थोंग हांगलरे थारक्त्रे हौजिकते कनाबुसु लेमना मता थारक्त्रे वासक महाकसु कनमल्ले सोरात अदु अदुमक लोइख्रे ngasiगी नुमितसी तसेंग ग्यान तादे चरांग खोइरंगनै लिक्लाई होइसु ngatang bayaw kidana hankidami yairembaga langa punna thambalu puduna yum tana thinnava sem sari gari thorokpa duaida thambalna hairei nakhoi ani ai nakta amuk lakho yairembana ine amuktunate chamrak laktuna inigi mating lawgudava yamna leiri thambalna nayamba chingsang hoina tanariba amaiba do aiga amukta unahalu नखोई अनीने सेंदुना लन्ना इने लुरिवदी याइरेंबगी इमुंग असिदा तौरिबसिनी लाइ लोइसिनवा होनब्रा हाइबबो थवाई ओइना हाना थागनिको थंबालना पाखत कनो माना करिसु तौब ngamloi नखोई अनि जंत्र अममम सिनब तौसी हौजि खुदक्ता आई सेमगे युमदे योकिसनु याइरेंबना अदो इने आई करिगुमम तंगजगेबा हायो करी वानो डायरी अदुदा यौरकपा फोटो अमदी डायरी अदुगा कोनना अइना मै थादोखरे अइसु ngayaki wakal aduda sauningubane pendavasu yaukhiwa aduna afafata khanautre thambal swai launa sathairei kari डायरी अदु मै थाखरे हाइबा याइरेंबा गाड़ी थौना थौना मनिंगदा हाइरप ओंथोक्लगा थंबालदे यिंगे थंबाल मसादु खनफम लाखफम अमा खंखिद्रे खरा लाइथोक्लगेना खलुबनी अदुबु हौजिक्तदा लाइथोक्लिमति लुसिलक्लमी थंबालना अदु याउद्रबदी करम तौगनी माथुना महाकी पुंसिने याइरेंबना अइसु ग्यान ताहौद्रे तुमिना थंबालदु वामत ngang लेख्रे याइरेंबसु हौजिक्तदा करिनुंगी तौरुवा थबकनु हाइबदु वखलदा लाई थबक अमा तौबु मतमदा अफफता तरे तरा थोकना खन्नवगी पांगल अदु नुमित अदुदा मसादा याउखिदबनी लंसु करीबु हाइनी वारीरु तारुबदा माने हेना नुंगनांगबा पोक्चरी मिकुप खरगी मतुंगदा थंबालगी मयुम यौरे नुमित खरनी युम अदु थादोक्लुबदा सुमांग थेलोंग मंगोल मनिंग मयाना चिंगबदु चाइरमलिबा मयाम अदु उबदा थंबाल सोरमपी अमा मचिंदगी होंदोखी थंबालना अइना तौरनी खलबने वखलने हाइबगा तौबगने पेलबनीदा आइदि मंगोलदा काखलई काचिंदा लेरिबा मोरा अनिदु नुपा अनिदुगी ममांगदा थाई मयाक फमु इबुंगो इने इमुंगदा हाना मुता चंखिगे
ꯑꯅꯤꯗꯨ ꯍꯣꯏ ꯍꯥꯏꯗꯨꯅ ꯐꯝꯊꯅꯩ ꯊꯝꯕꯥꯜꯁꯨ ꯌꯨꯝꯒꯤ ꯁꯣꯗꯨ ꯍꯥꯡꯂꯒ ꯏꯃꯨꯡꯗ ꯆꯪꯈ꯭ꯔꯦ ꯉꯥꯏꯍꯥꯛ ꯂꯩꯕꯒ ꯖꯟꯇ꯭ꯔ ꯑꯅꯤ ꯄꯨꯊꯣꯛꯂꯒ ꯈꯨꯗꯛ ꯑꯗꯨꯗ ꯂꯪꯇꯥꯗꯨꯅ ꯁꯤꯕꯤꯔꯛꯏ ꯂꯟꯅ ꯁꯦꯁ ꯁꯤ ꯑꯣꯏꯔꯗꯤ ꯀꯅꯥꯒꯤ ꯊꯋꯥꯏꯅꯣ ꯃꯊꯨꯟꯗꯨꯗ ꯀꯥꯎ ꯀꯥꯎ ꯇꯥꯟꯒꯦ ꯁꯥꯜꯂꯥ ꯃꯤꯔꯥꯡꯅ ꯆꯤꯛꯑꯒ ꯃꯤꯔꯥꯡꯃꯦꯟ ꯑꯣꯟꯕ ꯅꯨꯄꯤꯅ ꯆꯤꯛꯑꯒ ꯑꯗꯥꯃꯣꯔꯥ ꯑꯣꯟꯕ ꯖꯟꯇ꯭ꯔꯅ ꯆꯤꯛꯂꯒ ꯃꯥꯏꯕ ꯑꯣꯟꯕ ꯌꯥꯏꯔꯦꯝꯕꯅ ꯑꯗꯨꯅ ꯀꯔꯤ ꯍꯥꯏꯕꯃꯣ ꯂꯟꯅ ꯄꯦꯠꯄ ꯄꯦꯠꯄ ꯂꯥꯡꯒꯅꯨ ꯍꯣꯔꯦꯟꯗꯤ ꯈꯪꯅꯤ ꯃꯥꯏ ꯕꯨꯠ ꯁꯛꯊꯤꯕꯤꯗꯣ ꯃꯃꯥꯏꯗꯨꯗ ꯐꯅꯦꯛꯅ ꯈꯨꯝꯒꯦ ꯇꯧꯍꯩꯕ ꯇꯧꯍꯩꯗꯕ ꯑꯩꯗꯤ ꯍꯦꯛꯇ ꯄꯥꯏꯔꯗꯕꯅꯤ ꯌꯥꯏꯔꯦꯝꯕꯅ ꯇꯧꯔꯅꯤ ꯈꯪꯉꯤ ꯌꯥꯔꯦ ꯃꯥꯙꯣꯞ ꯊꯝꯕꯥꯜꯗ ꯑꯃꯨꯛ ꯑꯣꯟꯁꯤꯜꯂꯒ ꯏꯅꯦ ꯑꯩꯈꯣꯏꯁꯨ ꯌꯨꯝ ꯌꯧꯕꯗ ꯊꯦꯡꯈꯤꯅꯤ ꯌꯧꯈꯤꯅꯕ ꯑꯃꯨꯛ ꯇꯧꯔꯒꯦ ꯊꯝꯕꯥꯜꯅ ꯍꯣꯏ ꯍꯣꯏ ꯐꯖꯅ ꯏꯔꯦꯟꯖꯅ ꯒꯥꯔꯤꯗꯨ ꯊꯧꯀꯣ ꯌꯥꯏꯔꯦꯝꯕ ꯍꯣꯏ ꯍꯥꯏꯗꯨꯅ ꯑꯔꯣꯏꯕ ꯑꯣꯏꯅ ꯑꯃꯨꯛꯇꯪ ꯆꯠꯂꯨꯈꯤꯒꯦ ꯍꯥꯏꯔꯝꯂꯒ ꯂꯟꯒ ꯄꯨꯟꯅ ꯊꯣꯔꯛꯏ ꯒꯥꯔꯤ ꯃꯅꯥꯛꯇ ꯂꯥꯛꯄꯗꯨ ꯂꯩꯀꯥꯏꯒꯤ ꯃꯤ ꯃꯈꯩ ꯈꯔꯒ ꯋꯥꯏꯊꯠꯅꯩ ꯑꯉꯛꯄꯒꯤ ꯃꯄꯥ ꯂꯩꯇ꯭ꯔꯕ ꯂꯩꯀꯥꯏꯒꯤ ꯃꯤꯑꯣꯏ ꯌꯥꯏꯔꯦꯝꯕꯒ ꯑꯣꯛꯅꯔꯤꯕ ꯁꯤꯡ ꯑꯗꯨ ꯃꯍꯥꯛꯀꯤ ꯃꯁꯛꯇꯨ ꯎꯕꯗ ꯉꯛꯅ ꯌꯦꯡꯅꯔꯤ ꯃꯆꯤꯟꯗꯒꯤ ꯁꯣꯟꯅꯔꯛꯈꯤ ꯄꯨꯟꯁꯤꯕ ꯌꯥꯏꯔꯦꯝꯕ ꯐꯠ ꯃꯌꯥꯝꯗꯨꯗ ꯑꯣꯟꯊꯣꯛꯂꯒ ꯌꯦꯡꯉꯤ ꯐꯤꯕꯝ ꯃꯨꯔꯇꯤ ꯁꯑꯣꯡꯁꯥꯗ ꯃꯌꯥꯝꯕꯗꯒꯤ ꯀꯔꯤꯁꯨ ꯃꯍꯥꯛꯅ ꯇꯥꯗꯦ ꯍꯦꯟꯁꯨ ꯍꯦꯟꯗꯦ ꯃꯌꯥꯝꯗꯨꯅ ꯇꯒꯛ ꯇꯒꯛ ꯌꯦꯡꯗꯨꯅ ꯂꯩ ꯃꯥꯁꯨ ꯋꯥꯔꯤꯗꯨ ꯈꯪꯂꯕꯅꯤꯅ ꯃꯌꯥꯝꯗꯨꯅ ꯃꯥ ꯎꯕꯗ ꯉꯛꯅꯔꯤꯕ ꯑꯃꯗꯤ ꯁꯣꯟꯅꯈꯤꯕ ꯃꯤꯡ ꯑꯗꯨꯗ ꯅꯣꯛꯐꯦꯠ ꯇꯧꯗꯨꯅ ꯒꯥꯔꯤꯗꯨ ꯀꯥꯔꯛꯏ ꯂꯟꯅ ꯑꯣꯏꯅ ꯍꯟꯗꯛꯃꯨꯛꯇꯤ ꯊꯧꯗꯨꯅ ꯃꯈꯣꯏꯁꯨ ꯆꯠꯈ꯭ꯔꯦ ꯊꯝꯕꯥꯜ ꯅꯨꯃꯤꯠ ꯈꯔꯅꯤ ꯌꯨꯝ ꯊꯥꯗꯣꯛꯂꯨꯕꯒꯤ ꯆꯥꯏꯔꯤꯕ ꯃꯌꯥꯝꯗꯨ ꯂꯣꯏꯁꯤꯟꯖꯩ ꯃꯅꯤꯡ ꯃꯌꯥ ꯁꯤꯠ ꯅꯥꯟꯅ ꯁꯦꯡꯂꯤꯉꯩ ꯅꯨꯃꯤꯠꯁꯨ ꯄꯨꯡꯇꯥ ꯇꯥꯔꯦ ꯃꯁꯥꯗꯨ ꯁꯦꯡꯗꯣꯛꯂꯒ ꯐꯤꯁꯦꯡ ꯁꯦꯠꯇꯨꯅ ꯂꯥꯏ ꯈꯣꯏꯔꯝꯂꯤ ꯅꯨꯃꯤꯗꯥꯡꯒꯤ ꯆꯥꯛꯂꯦꯟꯗꯨ ꯃꯇꯣꯝꯇꯁꯨ ꯑꯣꯏꯔꯦ ꯀꯌꯥꯒ ꯆꯥꯅꯤꯡꯗꯕꯒ ꯊꯣꯡꯗ ꯌꯥꯗꯕꯒꯤ ꯃꯑꯣꯡꯗ ꯊꯣꯡꯉꯤ ꯂꯥ ꯂꯥꯇꯣꯟ ꯑꯃꯗ ꯆꯥꯛ ꯃꯔꯨ 3 ꯊꯥꯗꯨꯅ ꯂꯥꯊꯛ ꯑꯗꯨꯗ ꯍꯥꯞꯄꯤ ꯂꯦꯟꯇꯔꯟ ꯑꯗꯨꯒ ꯇꯧꯔꯒ ꯊꯝꯕꯥꯜ ꯋꯥꯄꯜꯂꯣꯝꯗ ꯊꯣꯔꯛꯂꯝꯃꯤ ꯃꯍꯥꯛꯀꯤ ꯁꯥꯟꯅꯔꯤꯕ ꯂꯥꯏ ꯑꯗꯨꯒꯤ ꯆꯥꯛꯊꯥꯛ ꯇꯝꯂꯤꯕꯅꯤ ꯈꯨꯕꯥꯛ ꯑꯅꯤ ꯂꯣꯟꯅꯗꯨꯅ ꯃꯤꯠ ꯆꯦꯅ ꯎꯏꯁꯤꯜꯂꯒ ꯀꯧꯔꯤ ꯑꯗꯨꯝꯅ ꯍꯦꯛ ꯀꯧꯕꯒ ꯁꯤꯠꯂꯝꯗꯕ ꯅꯨꯡꯁꯤꯠꯇꯨ ꯁꯤꯜꯂꯛꯏ ꯊꯝꯕꯥꯜꯒꯤ ꯑꯀꯣꯏꯕꯗꯁꯨ ꯃꯈꯣꯡ ꯃꯈꯨꯠ ꯌꯥꯎꯗꯕ ꯁꯔꯣꯏ ꯉꯥꯔꯣꯏ ꯀꯌꯥꯅ ꯀꯣꯏꯄꯥꯏ ꯄꯥꯏꯔꯗꯨꯅ ꯂꯩꯔꯤ ꯀꯣꯛ ꯃꯊꯛ ꯆꯞ ꯆꯥꯅ ꯂꯥꯏ ꯑꯃꯅ ꯇꯣꯡꯗꯨꯅ ꯃꯈꯣꯏꯒꯤ ꯃꯄꯨ ꯑꯣꯏꯔꯤꯕ ꯊꯝꯕꯥꯜꯕꯨ ꯑꯣꯏꯅ ꯃꯤꯇꯥꯔꯛꯄꯗꯒꯤ ꯆꯥꯅꯕ ꯇꯧꯔꯛꯏ ꯃꯗꯨ ꯄꯨꯝꯅꯃꯛ ꯈꯪꯂꯕ ꯊꯝꯕꯥꯜ ꯃꯥꯅ ꯈꯣꯏꯔꯝꯂꯤꯕ ꯂꯥꯏ ꯑꯗꯨ ꯂꯣꯏꯁꯤꯟꯗꯕ ꯌꯥꯗꯕꯅ ꯑꯗꯨ ꯑꯣꯏꯅ ꯂꯣꯏꯁꯤꯟꯅꯕ ꯇꯧꯔꯤ ꯅꯨꯃꯤꯠ ꯈꯔꯅꯤ ꯊꯥꯗꯣꯛꯂꯨꯕꯒꯤ ꯃꯈꯣꯏꯅ ꯑꯣꯏꯅ ꯊꯝꯕꯥꯜꯗꯒꯤ ꯂꯥꯛꯆꯕ ꯍꯦꯟꯒꯠꯂꯛꯄꯅꯤ ꯑꯔꯣꯏꯕ ꯑꯣꯏꯅ ꯊꯝꯕꯥꯜꯅ ꯂꯥꯏꯋꯥ ꯑꯀꯟꯕ ꯑꯃ ꯀꯥꯝꯗꯨꯅ ꯃꯈꯣꯏ ꯃꯌꯥꯝꯕꯨ ꯇꯞꯅ ꯇꯞꯅ ꯂꯥꯛꯁꯤꯜꯂꯛꯏ ꯊꯝꯕꯥꯜꯅ ꯀꯔꯤꯒꯤꯅꯣ ꯅꯈꯣꯏꯅ ꯑꯁꯨꯛ ꯌꯥꯝꯅ ꯂꯝ ꯍꯦꯜꯂꯤꯕꯁꯦ ꯁꯥꯔꯣꯏ ꯑꯃꯅ ꯍꯥꯏꯔꯛꯏ ꯑꯩꯈꯣꯏꯕꯨ ꯅꯍꯥꯛꯅ ꯁꯥꯟꯅꯅꯤꯡꯕ ꯃꯇꯝꯗ ꯁꯥꯟꯅꯕ ꯁꯥꯟꯅꯅꯤꯡꯗ꯭ꯔꯒ ꯍꯦꯛ ꯇꯣꯛꯄ ꯌꯥꯕ꯭ꯔꯥ ꯑꯩꯈꯣꯏꯒꯤ ꯆꯤꯟꯖꯥꯛ ꯃꯇꯝ ꯆꯥꯅ ꯀꯔꯤꯒꯤ ꯅꯪꯅ ꯇꯝꯗꯦ ꯊꯝꯕꯥꯜ ꯀꯔꯤ ꯈꯨꯝꯅꯤ ꯍꯥꯏꯕ ꯈꯪꯗ ꯋꯥꯗꯨ ꯊꯩꯔꯒ ꯍꯥꯏꯔꯛꯏ ꯃꯁꯥꯅ ꯂꯥꯜꯂꯨꯕꯅ ꯃꯇꯤꯛ ꯆꯥꯕ ꯄꯥꯎꯈꯨꯝ ꯂꯩꯇꯕꯅꯤ ꯅꯈꯣꯏꯒꯤ ꯉꯁꯤꯒꯤ ꯁꯤꯟꯊꯥ ꯄꯤꯒꯦ ꯃꯃꯤꯠ ꯌꯥꯎꯗꯕ ꯑꯃꯅ ꯑꯃꯨꯛ ꯍꯥꯏꯔꯛꯏ ꯑꯩꯈꯣꯏꯗꯤ ꯅꯍꯥꯛꯅ ꯍꯥꯏꯕ ꯌꯥꯔꯔꯣꯏ ꯀꯩꯒꯨꯝꯕ ꯌꯥꯎ ꯍꯥꯏꯔꯒꯅ ꯇꯥꯏꯕꯪ ꯃꯤꯑꯣꯏꯕ ꯑꯃ ꯑꯩꯈꯣꯏꯒꯤ ꯆꯤꯟꯖꯥꯛ ꯑꯣꯏꯅ ꯇꯝꯃꯨ ꯊꯝꯕꯥꯜꯅ ꯑꯣꯏꯒꯗꯕ ꯋꯥ ꯉꯥꯡꯉꯨ ꯆꯥꯗꯨꯝ 3ꯁꯤꯅ ꯅꯈꯣꯏꯒꯤ ꯉꯁꯤꯒꯤ ꯆꯤꯟꯖꯥꯛꯅꯤ ꯑꯩꯈꯣꯏꯕꯨ ꯁꯥꯟꯅꯅꯤꯡꯕ ꯃꯑꯣꯡꯗ ꯁꯥꯟꯅꯕꯗꯤ ꯑꯩꯈꯣꯏꯗꯤ ꯌꯥꯔꯣꯏ ꯑꯩꯈꯣꯏꯒꯤ ꯃꯇꯤꯛ ꯆꯥꯕ ꯆꯤꯟꯖꯥꯛ ꯄꯥꯝꯃꯤ ꯊꯝꯕꯥꯜꯅ ꯂꯝꯍꯦꯟ ꯇꯨꯍꯦꯟꯒꯅꯨ ꯇꯥꯏꯕꯪ ꯃꯤꯑꯣꯏꯕꯕꯨ ꯅꯈꯣꯏꯒꯤ ꯆꯤꯟꯖꯥꯛ ꯑꯣꯏꯅ ꯊꯥꯎ ꯍꯥꯏꯕꯗꯤ ꯀꯅꯥꯅ ꯌꯥꯒꯅꯤ ꯑꯗꯨ ꯅꯠꯇꯕ ꯑꯃ ꯑꯩꯅ ꯉꯝꯕ ꯖꯤꯕ ꯑꯃ ꯍꯥꯏꯌꯨ ꯃꯈꯣꯏ ꯃꯌꯥꯝꯗꯨ ꯊꯝꯕꯥꯜꯅ ꯍꯥꯏꯔꯤꯗꯨꯗꯤ ꯌꯥꯅꯤꯡꯗꯕꯒꯨꯝ ꯉꯨꯔꯨꯡ ꯉꯨꯔꯨꯡ ꯉꯪꯅꯔꯤ ꯉꯪꯅꯕ ꯌꯥꯕ ꯉꯪꯅꯔꯨꯔꯒ ꯃꯀꯣꯛ ꯇꯪꯈꯥꯏ ꯄꯥꯟꯗꯕ ꯑꯃꯅ ꯍꯥꯏꯔꯛꯂꯝꯃꯤ ꯍꯧꯗꯣꯡ ꯑꯃꯨꯕꯤ ꯆꯥꯒꯦ ꯍꯧꯖꯤꯛꯃꯛ ꯍꯧꯗꯣꯡ ꯑꯃꯨꯕꯤ 8 ꯀꯠꯂꯨ ꯊꯝꯕꯥꯜꯁꯨ ꯂꯩꯗꯨꯅ ꯈꯥꯡꯉꯤ ꯀꯔꯤ ꯍꯧꯗꯣꯡ ꯑꯃꯨꯕꯤ 8 ꯀꯗꯥꯏꯗꯒꯤ ꯑꯩꯅ ꯂꯧꯔꯨꯒꯅꯤ ꯑꯃ ꯐꯥꯎꯕ ꯀꯗꯥꯏꯅꯣ ꯍꯥꯏꯔꯤ ꯃꯌꯥꯝꯗꯨ ꯍꯟꯗꯛꯇꯤ ꯁꯥꯎꯔꯛꯂꯦ ꯊꯝꯕꯥꯜ ꯎꯄꯥꯏ ꯂꯩꯔꯔꯣꯏ ꯈꯟꯅ ꯌꯨꯝꯊꯪꯅꯕꯗ ꯂꯩꯔꯤꯕ ꯍꯧꯗꯣꯡꯁꯤꯡꯗꯨꯗꯒꯤ ꯑꯃꯨꯕꯤ ꯈꯟꯕ ꯂꯥꯛꯏ ꯇꯨꯃꯤꯟꯅ ꯃꯃꯥꯏꯗꯨ ꯐꯤ ꯑꯃꯨꯕ ꯑꯃꯅ ꯈꯨꯝꯖꯤꯜꯂꯒ ꯂꯥꯛꯏꯕꯗꯨ ꯍꯧꯗꯣꯡ ꯃꯌꯥꯝ ꯑꯃ ꯂꯣꯏꯕ ꯏꯃꯨꯡꯅꯤ ꯃꯥꯡꯒꯣꯜꯒꯤ ꯀꯥꯆꯤꯟ ꯑꯃꯗ ꯄꯨꯂꯞ ꯍꯤꯞꯇꯨꯅ ꯇꯨꯝꯕꯅꯤ ꯃꯈꯣꯏꯁꯤꯡ ꯑꯗꯨꯒꯤ ꯃꯔꯛꯇꯒꯤ ꯆꯪꯁꯤꯜꯂꯒ ꯊꯝꯕꯥꯜꯅ ꯃꯈꯣꯜ ꯊꯣꯛꯍꯟꯗ ꯀꯅꯥ ꯇꯥꯈꯤꯅꯤ ꯃꯇꯥꯒꯨꯝ ꯇꯨꯃꯤꯟꯅ ꯍꯧꯗꯣꯡ ꯑꯃꯨꯕꯤ ꯊꯤꯔꯤ ꯎꯆꯤꯟ ꯅꯥꯆꯤꯟꯅ ꯐꯪꯂꯕꯗ ꯄꯨꯔꯛꯇꯨꯅ ꯁꯔꯣꯏ ꯃꯈꯣꯏꯒꯤꯗ
ꯀꯠꯂꯤ ꯍꯤꯡꯅ ꯍꯤꯡꯅ ꯍꯧꯗꯣꯡ ꯑꯗꯨꯒꯤ ꯃꯉꯛꯇꯨ ꯀꯛꯂꯤ ꯂꯥꯏ ꯃꯌꯥꯝꯗꯨ ꯍꯔꯥꯎꯅ ꯃꯅꯥꯇꯣꯟꯗꯨꯅ ꯃꯅꯝ ꯆꯤꯡꯈꯠꯇꯨꯅ ꯆꯥꯔꯤ ꯃꯅꯝꯕꯨ ꯇꯥꯔꯕꯗꯤ ꯃꯈꯣꯏꯒꯤꯗꯤ ꯌꯥꯔꯦ ꯂꯣꯏꯔꯛꯄꯗ ꯊꯝꯕꯥꯜ ꯈꯨꯕꯥꯛ ꯈꯨꯗꯨꯅ ꯍꯥꯏꯔꯛꯏ ꯍꯧꯖꯤꯛꯇꯤ ꯅꯈꯣꯏꯅ ꯍꯥꯏꯕꯁꯨ ꯑꯩꯅ ꯌꯥꯔꯦ ꯑꯩꯅ ꯍꯥꯏꯕꯁꯨ ꯅꯈꯣꯏꯅ ꯑꯃꯨꯛ ꯌꯥꯔꯣ ꯇꯥꯔꯣ ꯑꯃꯥꯏꯕ ꯇꯣꯝꯕ ꯍꯥꯏꯔꯤꯕ ꯃꯤꯁꯛ ꯑꯁꯦ ꯀꯅꯥꯅꯣ ꯀꯔꯤꯅꯣ ꯅꯈꯣꯏꯅ ꯃꯔꯛꯇꯒꯤ ꯑꯃꯅ ꯈꯪꯗꯣꯛꯅꯕ ꯇꯧꯔꯛꯎ ꯊꯤꯜꯂꯕꯅꯤ ꯂꯥꯏ ꯃꯌꯥꯝꯗꯨ ꯑꯃꯅ ꯑꯃꯗ ꯌꯦꯡꯅꯗꯨꯅ ꯃꯐꯝ ꯑꯗꯨꯗꯒꯤ ꯁ꯭ꯋꯥꯏ ꯃꯥꯡꯈꯤ ꯊꯝꯕꯥꯜꯁꯨ ꯍꯌꯨꯝ ꯍꯥꯏꯗꯨꯅ ꯂꯥꯇꯦꯟꯗꯨꯒ ꯑꯃꯨꯛ ꯌꯨꯝꯂꯣꯝꯗ ꯆꯪꯂꯛꯏ ꯅꯨꯃꯤꯗꯥꯡꯒꯤ ꯆꯥꯛ ꯆꯥꯊꯣꯛꯑꯦ ꯊꯕꯛ ꯏꯪꯈꯥꯡ ꯂꯣꯏꯁꯤꯜꯂꯒ ꯐꯃꯨꯡꯗ ꯀꯥꯔꯛꯏ ꯊꯝꯕꯥꯜꯗꯨ ꯇꯨꯝꯊꯒꯦ ꯍꯦꯛ ꯇꯧꯕꯒ ꯃꯍꯥꯛꯀꯤ ꯐꯛꯂꯥꯡꯗ ꯒꯣꯔꯣ ꯒꯣꯔꯣ ꯈꯨꯖꯤꯟ ꯑꯁꯥꯡꯕ ꯑꯃꯅ ꯈꯣꯜꯂꯛꯏ ꯊꯝꯕꯥꯜ ꯈꯣꯟꯖꯦꯜ ꯀꯜꯂꯞꯅ ꯀꯅꯥꯅꯣ ꯈꯨꯖꯤꯟ ꯑꯗꯨꯅ ꯍꯟꯖꯤꯟ ꯍꯟꯖꯤꯟ ꯈꯣꯠꯇꯨꯅ ꯐꯛꯂꯥꯡ ꯑꯗꯨꯕꯨ ꯍꯣꯒꯥꯏꯗꯧꯕꯒꯤ ꯇꯧꯔꯛꯏ ꯊꯝꯕꯥꯜ ꯑꯐꯤꯡ ꯑꯐꯥꯏ ꯑꯣꯏꯅ ꯐꯨꯛ ꯍꯧꯒꯠꯂꯒ ꯃꯄꯥꯜꯗ ꯊꯣꯔꯛꯏ ꯍꯧꯖꯤꯛ ꯈꯣꯠꯂꯛꯏꯕ ꯐꯛꯂꯥꯡ ꯑꯗꯨꯒꯤ ꯃꯄꯥꯗ ꯃꯨꯁꯨꯛ ꯃꯨꯕ ꯈꯔ ꯇꯥꯁꯤꯜꯂꯒ ꯂꯩꯔꯝꯃꯤ ꯃꯗꯨ ꯑꯣꯏꯔꯝꯕ ꯑꯗꯨꯗ ꯊꯝꯕꯥꯜ ꯁꯣꯔ ꯁꯥꯡꯅ ꯑꯃꯨꯛꯇꯪ ꯍꯣꯟꯊꯖꯔꯒ ꯇꯞꯅ ꯅꯈꯣꯏ ꯑꯣꯏꯔꯦ ꯑꯁꯤ ꯍꯥꯏꯗꯨꯅ ꯃꯈꯣꯏꯒꯤ ꯃꯅꯥꯛꯇ ꯆꯪꯁꯤꯜꯂꯛꯏ ꯇꯣꯝꯕꯒꯤ ꯃꯄꯥꯎ ꯁꯣꯏꯗꯅ ꯑꯣꯏꯔꯝꯒꯅꯤ ꯍꯥꯏꯗꯨꯅ ꯃꯍꯥꯛꯅꯗꯤ ꯍꯪꯂꯨꯗꯅ ꯃꯈꯣꯏ ꯍꯥꯟꯅ ꯍꯥꯏꯔꯛꯄ ꯉꯥꯏꯔꯤ ꯑꯃꯨꯕ ꯈꯔꯗꯨ ꯑꯃꯅ ꯑꯃꯗ ꯍꯥꯏꯌꯨ ꯍꯥꯏꯅ ꯏꯟꯁꯤꯟꯅꯔꯤ ꯀꯣꯟꯅꯊꯪꯗ ꯍꯥꯏꯕꯒ ꯇꯧꯕꯒ ꯑꯃꯥꯏꯕ ꯇꯣꯝꯕꯒꯤ ꯃꯔꯝꯗ ꯁꯤꯠ ꯅꯥꯟꯅ ꯊꯝꯕꯥꯜꯒꯤ ꯃꯐꯝꯗ ꯇꯝꯅꯔꯦ ꯊꯝꯕꯥꯜꯅ ꯂꯨꯗꯣꯔꯤꯗ ꯊꯕꯛ ꯑꯁꯤꯗꯤ ꯁꯣꯝꯗꯅ ꯉꯥꯇꯪꯕꯒꯤ ꯑꯋꯥꯡ ꯊꯪꯕ ꯌꯨꯝ ꯑꯗꯨꯗ ꯃꯌꯥꯝ ꯏꯔꯥꯡ ꯂꯥꯡꯅꯔꯦ ꯈꯔ ꯆꯥꯊꯣꯛꯂꯒ ꯄꯣꯂꯣꯏꯕꯗ ꯌꯥꯎꯈꯤꯕ ꯅꯍꯥ ꯃꯈꯩ ꯌꯨ ꯄꯥꯝꯕ ꯀꯥꯡꯕꯨꯁꯤꯡꯗꯨ ꯊꯨꯝꯒ ꯇꯧꯔꯒ ꯃꯥꯔꯤꯔꯤ ꯂꯟꯅ ꯉꯁꯤꯗꯤ ꯇꯝꯅꯔꯣꯏꯗꯣꯏꯖꯥꯠꯂꯥ ꯌꯥꯏꯔꯦꯝꯕꯅ ꯅꯪꯒꯤ ꯅꯆꯤꯟꯗꯨꯗꯒꯤ ꯖꯨꯠ ꯆꯥꯕ ꯋꯥꯍꯩ ꯑꯃꯠꯇ ꯇꯥꯒꯦ ꯐꯪꯗꯦꯍꯦ ꯃꯄꯥꯜ ꯊꯣꯛꯆꯤꯟꯈꯤꯕꯗꯨ ꯀꯅꯥꯅꯣ ꯁꯨꯝ ꯍꯥꯏꯕꯅꯤꯍꯦ ꯅꯪꯒꯤ ꯆꯤꯟꯗꯩꯗꯤ ꯇꯥꯒꯦ ꯐꯪꯉꯤꯍꯦ ꯏꯕꯨꯡꯉꯣ ꯀꯤꯕꯩꯅꯤ ꯉꯔꯥꯡꯒꯤꯗꯨꯗꯤ ꯃꯌꯥꯝ ꯃꯃꯥꯡꯗ ꯍꯥꯏꯔꯛꯀꯅꯨ ꯅꯣꯛꯁꯤꯟꯅꯔꯛꯀꯅꯤ ꯍꯥꯏꯁꯨ ꯍꯥꯏꯕꯅꯤ ꯚꯥꯏ ꯇꯨꯝꯗꯧꯒ ꯇꯜꯂꯦꯗ ꯑꯩꯗꯤ ꯌꯨꯝꯗꯁꯨ ꯆꯪꯅꯤꯡꯗ꯭ꯔꯦ ꯆꯥꯎꯈ꯭ꯔꯕ ꯌꯨꯝꯁꯦ ꯏꯃꯥ ꯂꯩꯇ꯭ꯔꯕꯗ ꯏꯍꯥꯡ ꯍꯥꯡꯉꯤ ꯏꯆꯤꯛꯁꯨ ꯆꯤꯛꯑꯦ ꯑꯃꯨꯛ ꯏꯃꯣ ꯇꯥꯔꯛꯑꯦꯅꯦ ꯅꯪ ꯈꯔ ꯐꯒꯗ꯭ꯔꯥ ꯋꯥꯈꯜ ꯈꯟꯒꯗ꯭ꯔꯥꯅ ꯑꯩꯗꯤ ꯋꯥꯊꯤ ꯇꯧꯖꯕꯅꯤ ꯀꯔꯟꯁꯨ ꯈꯔ ꯄꯥꯝꯕꯒ ꯚꯥꯏ ꯑꯗꯨꯃꯥꯏꯅ ꯇꯧꯅꯨ ꯃꯇꯝ ꯄꯨꯝꯅꯃꯛꯇ ꯅꯣꯛꯐꯦꯠꯇ ꯇꯧ ꯂꯩꯕ ꯅꯪꯅ ꯏꯁꯨꯛ ꯁꯨꯛꯄꯗꯣ ꯅꯇꯥꯎ ꯑꯩ ꯅꯨꯡꯉꯥꯏꯇꯦ ꯈꯪꯗ꯭ꯔꯦꯗ ꯑꯩꯒꯤ ꯂꯥꯏꯕꯛꯁꯦ ꯀꯔꯤ ꯄꯥꯄꯨ ꯀꯧꯕꯅꯣ ꯅꯨꯡꯁꯤꯔꯕ ꯏꯃꯥꯗꯨꯒꯤ ꯁꯦꯕꯥ ꯐꯥꯎꯕ ꯇꯧꯍꯧꯗ꯭ꯔꯦ ꯏꯁꯦ ꯎꯇꯣꯡ ꯑꯍꯣꯕꯁꯤꯗꯤ ꯉꯥꯏꯈꯣ ꯂꯤꯛꯂꯥꯏꯒꯤ ꯀꯣꯜ ꯂꯥꯛꯏ ꯂꯥꯛꯂꯤꯕ ꯂꯤꯛꯂꯥꯏꯒꯤ ꯀꯣꯜꯗꯨ ꯌꯥꯏꯔꯦꯝꯕ ꯐꯠ ꯄꯥꯏꯈꯠꯂꯤ ꯂꯟꯗꯒꯤ ꯈꯖꯤꯛ ꯂꯥꯞꯅ ꯆꯠꯊꯣꯛꯂꯒ ꯌꯥꯏꯔꯦꯝꯕꯅ ꯍꯜꯂꯣ ꯂꯤꯛꯂꯥꯏꯅ ꯆꯥꯛ ꯂꯣꯏꯗ꯭ꯔꯤꯕꯣ ꯉꯥ ꯊꯣꯡꯉꯤꯌꯦ ꯑꯣ ꯅꯣꯏꯗꯤ ꯆꯥꯔꯕꯣ ꯆꯥꯔꯦ ꯐꯃꯨꯡꯒ ꯀꯥꯔꯦꯗ ꯑꯩꯈꯣꯏꯗꯤ ꯄꯪꯀꯤꯗ ꯀꯤꯔꯦ ꯀꯩꯗꯧꯔꯕ ꯃꯤꯠꯁꯤꯗ ꯉꯔꯥꯡꯒꯤ ꯊꯧꯗꯣꯛꯇꯣ ꯑꯗꯨꯗ ꯎꯗꯨꯅꯇ ꯁꯨꯝ ꯂꯩꯔꯦ ꯀꯥ ꯍꯦꯟꯅꯁꯨ ꯈꯟꯖꯤꯟꯒꯅꯨꯗ ꯑꯗꯨꯃꯥꯏꯅ ꯇꯧꯔꯗꯤ ꯑꯝꯇ ꯌꯥꯔꯔꯣꯏ ꯕꯥꯞ ꯐꯔꯒ ꯕꯨꯠꯊꯣꯛꯏ ꯍꯥꯏꯗꯣ ꯑꯗꯣ ꯉꯔꯥꯡꯒꯤꯗꯣ ꯑꯩ ꯏꯃꯥꯗ ꯍꯥꯏꯒꯦ ꯇꯧꯕꯅꯦ ꯊꯥꯖꯕꯤꯗꯧ ꯃꯥꯟꯗ꯭ꯔꯦꯅ ꯍꯥꯏꯗ꯭ꯔꯦ ꯍꯥꯏꯔꯨꯔꯅꯨꯗ ꯀꯩ ꯀꯥꯟꯅꯕ ꯆꯦꯛꯁꯤꯟꯅ ꯂꯩꯌꯣ ꯑꯗꯨꯒꯤ ꯁꯔꯨꯛ ꯍꯣꯏ ꯅꯪꯁꯨ ꯂꯩꯌꯨꯀꯣ ꯑꯗꯣ ꯑꯗꯨꯃꯥꯏꯅ ꯁꯨꯝ ꯂꯩꯗꯣꯔꯕꯣ ꯂꯩꯔꯣꯏꯗ ꯄꯨꯟꯁꯤꯁꯤꯕꯨ ꯊꯥꯁꯤꯗ ꯁꯨꯝ ꯑꯣꯏ ꯂꯩꯒꯗ꯭ꯔꯅꯦ ꯂꯥꯏ ꯑꯝꯇ ꯈꯣꯏꯔꯝꯊꯣꯛꯑꯣ ꯑꯊꯨꯕꯤꯗ ꯏꯃꯥꯒꯤꯁꯨ ꯂꯣꯏꯔꯕꯅꯤꯅꯅꯦ ꯃꯊꯧ ꯃꯉꯝꯗꯣ ꯈꯣꯏꯔꯝꯒꯗꯕꯅꯤ ꯐꯔꯦ ꯑꯗꯨꯗꯤ ꯅꯪꯁꯨ ꯐꯖꯅ ꯂꯩꯔꯣ ꯑꯩꯁꯨ ꯊꯝꯃꯒꯦꯀꯣ ꯇꯨꯝꯅꯤꯡꯉꯦꯕ ꯍꯣꯏ ꯍꯣꯏ ꯀꯣꯜꯗꯨ ꯀꯛꯂꯒ ꯌꯥꯏꯔꯦꯝꯕ ꯂꯟꯒꯤ ꯅꯥꯛꯇ ꯂꯥꯛꯏ ꯑꯅꯤꯗꯨ ꯌꯨꯝꯂꯣꯝꯗ ꯆꯠꯂꯨꯁꯤ ꯍꯥꯏꯗꯨꯅ ꯂꯥꯛꯃꯤꯟꯅꯩ ꯀꯤꯗꯤ ꯀꯤꯔꯦ ꯇꯁꯦꯡꯅ ꯌꯨꯝꯗ ꯆꯪꯒꯗꯕꯗꯨ ꯕꯤꯅꯣꯗꯁꯨ ꯂꯥꯛꯇꯨꯅ ꯆꯤꯡꯁꯥꯡꯒ ꯄꯨꯟꯅ ꯋꯥꯔꯤ ꯋꯥꯇꯥꯏ ꯁꯥꯗꯨꯅ ꯃꯥꯡꯒꯣꯜꯗ ꯐꯝꯂꯝꯃꯤ ꯕꯤꯅꯣꯗ ꯌꯥꯏꯔꯦꯝꯕ ꯎꯕꯗ ꯈꯖꯤꯛ ꯃꯁꯥꯗꯨ ꯍꯩꯅꯗꯕ ꯄꯣꯛꯆꯩ ꯉꯁꯤ ꯍꯧꯖꯤꯛꯀꯤ ꯋꯥꯁꯨ ꯅꯠꯇꯦ ꯑꯍꯧꯕ ꯈꯨꯗꯤꯡꯒꯤꯅꯤ ꯄꯨꯟꯁꯤꯕꯒ ꯁꯛ ꯆꯞ ꯃꯥꯟꯅꯕ ꯑꯗꯨꯗꯅꯤ ꯑꯃꯨꯛꯃꯨꯛꯁꯨ ꯃꯇꯝ ꯑꯃꯒꯤ ꯋꯥꯔꯤꯗꯨ ꯅꯤꯡꯁꯤꯡꯂꯛꯂꯤꯕꯅꯤ ꯆꯤꯡꯁꯥꯡ ꯂꯥꯛꯄꯅ ꯀꯩꯗꯧꯔꯦ ꯕꯤꯅꯣꯗ ꯎꯡꯂꯝꯕꯗꯒꯤ ꯋꯥꯈꯜ ꯂꯥꯛꯏ ꯏꯃꯨꯡꯗ ꯆꯪꯈ꯭ꯔꯤꯕ ꯂꯟꯒ ꯌꯥꯏꯔꯦꯝꯕꯒꯗ
ꯄꯥꯛꯊꯔꯒ ꯌꯦꯡꯉꯤ ꯑꯗꯨꯒ ꯍꯥꯏꯔꯛꯏ, ꯆꯤꯡꯁꯥꯡ ꯐꯖꯅ ꯃꯥꯜꯂꯤꯀꯣ ꯃꯁꯛꯁꯦ, ꯇꯨꯗꯨꯝ ꯆꯨꯡꯉꯤ꯫ ꯆꯤꯡꯁꯥꯡ ꯂꯥꯛꯄ ꯃꯈꯨꯠ ꯑꯅꯤ ꯀꯥꯔꯟ ꯇꯥꯁꯤꯟꯅꯔꯒ ꯃꯥꯡꯗ ꯄꯨꯂꯞ ꯄꯨꯜꯂꯤ, ꯁꯣꯔꯗꯨ ꯁꯥꯡꯅ ꯅꯦꯅ ꯇꯥꯅ ꯍꯣꯟꯗꯣꯛꯆꯩ꯫ ꯕꯤꯅꯣꯗ, ꯑꯩꯁꯤ ꯁꯤꯅꯤꯡꯉꯦ, ꯁꯤꯈ꯭ꯔꯁꯤꯔ ꯈꯪꯗꯦ꯫ ꯃꯌꯥꯝꯁꯦ ꯁꯥꯟꯇꯤꯗ ꯂꯩꯍꯧꯅꯕ ꯑꯩ ꯑꯃꯨꯛꯇ ꯁꯤꯜꯂꯝꯒꯦ, ꯑꯗꯨꯒꯤ ꯃꯇꯨꯡ ꯑꯩ ꯀꯥꯏꯗꯅꯣꯃ ꯆꯠꯂꯒ ꯄꯨꯟꯁꯤꯁꯦ ꯂꯣꯏꯗ꯭ꯔꯤ ꯐꯥꯎꯕ ꯂꯦꯜꯂꯨꯔꯒꯦ꯫ ꯕꯤꯅꯣꯗ ꯅꯨꯡꯉꯥꯏꯇꯅ, ꯚꯥꯏ ꯑꯗꯨꯝꯅ ꯍꯥꯏꯒꯅꯨ꯫ ꯆꯤꯡꯁꯥꯡ ꯂꯥꯛꯄꯅ, ꯑꯩ ꯀꯩ ꯍꯥꯏꯒꯗꯕꯅꯣ ꯇꯁꯦꯡꯅ ꯈꯪꯗꯕꯅꯤ ꯕꯤꯅꯣꯗ꯫ ꯏꯔꯥꯜ ꯑꯗꯣ ꯑꯩ ꯉꯁꯤꯗꯤ ꯃꯌꯦꯛ ꯁꯦꯡꯅ ꯈꯪꯉꯤ꯫ ꯑꯩꯅ ꯍꯧꯖꯤꯛ ꯐꯪꯂꯤꯕ ꯃꯩꯁꯥ ꯑꯁꯤꯗꯒꯤ ꯅꯨꯃꯤꯠ ꯑꯗꯨꯗ ꯃꯈꯣꯏꯅ ꯆꯥꯈꯤꯕ ꯃꯩꯁꯥꯗꯨꯅ ꯍꯦꯜꯂꯝꯒꯅꯤ꯫ ꯕꯤꯅꯣꯗꯅ, ꯇꯁꯦꯡꯅ ꯑꯩꯁꯨ ꯒ꯭ꯌꯥꯟ ꯇꯥꯍꯧꯗ꯭ꯔꯦ, ꯑꯗꯣ ꯍꯌꯦꯡꯗꯤ ꯏꯄꯨꯊꯣꯡꯕꯒꯤ ꯃꯅꯥꯛꯇ ꯆꯠꯀꯗꯕꯅꯤꯀꯣ, ꯂꯥꯏ ꯈꯨꯔꯨꯝꯕꯒꯤ ꯍꯥꯏꯕꯗꯣ꯫ ꯊꯋꯥꯏ ꯑꯁꯤꯒꯤ ꯑꯔꯣꯏꯕ ꯅꯨꯃꯤꯠꯇꯣ ꯊꯥꯁꯤ ꯅꯨꯃꯤꯠ ꯑꯁꯤꯗ ꯑꯣꯏꯍꯜꯂꯁꯤ ꯍꯥꯏꯕꯅꯤ꯫ ꯆꯤꯡꯁꯥꯡ ꯂꯥꯛꯄꯅ, ꯑꯗꯨꯁꯨ ꯑꯔꯥꯏꯕ ꯊꯕꯛ ꯅꯠꯇꯦ꯫ ꯕꯤꯅꯣꯗꯅ, ꯀꯥ ꯍꯦꯟꯅ ꯈꯟꯖꯤꯟꯒꯅꯨ, ꯀꯣꯛ ꯆꯤꯛꯄ ꯉꯥꯎꯕ ꯇꯣꯏꯔꯛꯀꯅꯤ꯫ ꯅꯪ ꯅꯁꯥꯗꯣ ꯇꯦꯟꯁꯟ ꯌꯥꯝꯅ ꯂꯩꯕ ꯃꯥꯜꯂꯦ꯫ ꯈꯪꯗꯦ, ꯑꯩꯁꯨ ꯚꯥꯞ ꯇꯥꯗꯦ, ꯑꯩꯁꯦ ꯑꯩꯅꯦ ꯍꯥꯏꯕ ꯐꯥꯎꯕ ꯀꯥꯎꯁꯤꯜꯂꯛꯂꯕꯅꯤ꯫